ꯀ꯭ꯂꯥꯁ 10ꯒꯤ ꯑꯉꯥꯡꯁꯥ, ꯑꯩꯈꯣꯏ ꯑꯦꯛꯁꯔꯁꯥꯏꯁ 4.3ꯗ ꯀ꯭ꯋꯥꯗ꯭ꯔꯦꯇꯤꯛ ꯏꯀ꯭ꯋꯦꯁꯟ, ꯀ꯭ꯋꯦꯁꯟ ꯅꯝꯕꯔ 8ꯇ ꯌꯦꯡꯉꯨ꯫ ꯇ꯭ꯔꯦꯟ ꯑꯃꯈꯛꯅ ꯌꯨꯅꯤꯐꯣꯔꯝ ꯁ꯭ꯄꯤꯗꯇ ꯆꯠꯂꯤ ꯍꯥꯏ꯫ ꯃꯥꯒꯤ ꯗꯤꯁꯇꯦꯟꯁ, ꯃꯈꯣꯏ ꯃꯥꯏ ꯑꯔꯥꯞꯄꯗꯨꯅ ꯀꯔꯤ, 360 ꯀꯤꯂꯣꯃꯤꯇꯔꯅ ꯄꯤꯔꯝꯃꯦ꯫ ꯀꯔꯤꯒꯨꯝꯕ ꯇ꯭ꯔꯦꯟꯁꯤ ꯁ꯭ꯄꯤꯗꯁꯦ ꯃꯈꯣꯏ ꯄꯤꯔꯝꯗꯦ꯫ ꯑꯗꯨꯅ ꯃꯊꯪꯒꯤ ꯁ꯭ꯄꯤꯗꯁꯤꯅ ꯀꯔꯤ, 5 ꯀꯤꯂꯣꯃꯤꯇꯔ ꯌꯥꯡꯈꯠꯂꯕ꯫ ꯍꯥꯟꯅ ꯂꯩꯔꯝꯕ ꯁ꯭ꯄꯤꯗꯇꯨ 5 ꯀꯤꯂꯣꯃꯤꯇꯔ ꯌꯥꯡꯈꯠꯂꯗꯤ ꯍꯥꯟꯅ ꯆꯪꯈꯤꯕ ꯃꯇꯝꯗꯨꯗꯒꯤ ꯄꯨꯡ 1 ꯂꯤꯛꯅ ꯆꯪꯉꯦ ꯍꯥꯏ꯫ ꯇ꯭ꯔꯦꯟꯁꯤꯒꯤ ꯁ꯭ꯄꯤꯗꯁꯦ ꯄꯨꯊꯣꯛꯑꯣ, ꯁ꯭ꯄꯤꯗ ꯑꯣꯐ the train. ꯑꯗꯨꯗꯤ ꯁ꯭ꯄꯤꯗꯁꯦ ꯑꯩꯈꯣꯏꯅ x ꯐꯥ ꯇꯥꯔꯦꯀꯣ꯫ Let the speed of the train be x ꯐꯥ, ꯇ꯭ꯔꯦꯟꯒꯤ ꯁ꯭ꯄꯤꯗꯇꯣ ꯑꯩꯈꯣꯏꯅ xꯅꯤ ꯍꯥꯏꯅ ꯂꯧꯔꯁꯤ꯫ ꯃꯁꯤ ꯑꯪꯀꯁꯦ ꯈꯣꯠꯇ꯭ꯔꯤꯉꯩ ꯃꯃꯥꯡꯗ ꯑꯩꯈꯣꯏꯅ ꯄꯣꯠꯁꯛ ꯈꯔ ꯈꯪꯕ ꯇꯥꯏ, ꯅꯠꯇ꯭ꯔꯒꯗꯤ ꯅꯨꯡꯉꯥꯏꯔꯣꯏ꯫ ꯑꯗꯨꯅ ꯃꯁꯤꯒꯤ ꯑꯍꯥꯟꯕꯗ ꯀꯔꯤ ꯈꯪꯕ? ꯁ꯭ꯄꯤꯗ꯫ ꯁ꯭ꯄꯤꯗ ꯏꯀ꯭ꯋꯦꯜ ꯇꯨ ꯑꯩꯈꯣꯏꯅ ꯀ꯭ꯂꯥꯁ 9ꯗ ꯇꯧꯈꯤ, ꯀ꯭ꯂꯥꯁ 9ꯒꯤ ꯐꯤꯖꯤꯛꯁ ꯄꯥꯔꯠꯇ ꯗꯤꯁꯇꯦꯟꯁ ꯕꯥꯏ ꯇꯥꯏꯝ ꯍꯥꯏꯅ ꯇꯧꯈꯤ꯫ ꯑꯁꯤꯒꯨꯝꯕ ꯇꯥꯏꯝꯁꯦ, ꯇꯥꯏꯝ ꯄꯨꯊꯣꯛꯀꯦ ꯍꯥꯏꯔꯗꯤ ꯇꯥꯏꯝꯁꯦ ꯀ꯭ꯔꯣꯁ ꯃꯜꯇꯤꯄ꯭ꯂꯤꯀꯦꯁꯟ ꯆꯠꯂꯒ ꯁꯣꯝꯗ ꯆꯠꯈ꯭ꯔꯒ ꯁ꯭ꯄꯤꯗꯅ ꯃꯈꯥꯗ ꯂꯥꯛꯑꯒ ꯗꯤꯁꯇꯦꯟꯁ ꯕꯥꯏ ꯁ꯭ꯄꯤꯗ ꯂꯩ꯫ ꯑꯃꯨꯛꯀ ꯃꯁꯤꯒꯤ ꯐꯣꯔꯃꯨꯂꯥꯁꯦ ꯑꯩꯈꯣꯏꯅ ꯁꯥꯗꯣꯛꯄ ꯌꯥꯏ, speed into time equal to distance ꯍꯥꯏꯅ꯫ ꯑꯁꯤ ꯐꯣꯔꯃꯨꯂꯥꯁꯦ ꯑꯩꯈꯣꯏꯅ ꯍꯧꯖꯤꯛ ꯑꯪꯀꯗ ꯑꯦꯄ꯭ꯂꯥꯏ ꯇꯧꯒꯅꯤ꯫ ꯅꯈꯣꯏꯗ ꯈꯪꯅꯕ ꯑꯩ ꯑꯃꯨꯛꯀ ꯑꯦꯛꯁꯄ꯭ꯂꯦꯟ ꯇꯧꯔꯝꯒꯦ꯫ ꯃꯈꯣꯏ ꯑꯅꯤꯒꯤ ꯑꯔꯥꯞꯄꯗꯣ 360 ꯀꯤꯂꯣꯃꯤꯇꯔꯅꯤ, ꯑꯔꯥꯞꯄꯗꯤ ꯍꯣꯡꯗꯦ ꯑꯪꯀꯁꯤꯗ꯫ ꯐꯥꯔꯁ ꯀꯦꯁꯇ ꯑꯩꯈꯣꯏꯅ ꯀꯩꯗꯧꯅꯤ? ꯇ꯭ꯔꯦꯟꯒꯤ ꯁ꯭ꯄꯤꯗꯁꯦ x kilometre per ꯑꯋꯥꯔꯅ ꯂꯧꯁꯤꯜꯂꯅꯤ꯫ ꯑꯗꯨꯗꯤ ꯇꯥꯏꯝ t1ꯁꯦ ꯄꯨꯊꯣꯛꯄ ꯇꯥꯔꯗꯤ ꯗꯤꯁꯇꯦꯟꯁ ꯕꯥꯏ ꯁ꯭ꯄꯤꯗ ꯂꯩꯅꯤ꯫ ꯗꯤꯁꯇꯦꯟꯁꯁꯤ 360ꯅꯤ, ꯃꯈꯥꯗ x ꯑꯋꯥꯔ, ꯇꯥꯏꯝꯗꯤ ꯃꯥꯒꯤ ꯁꯤꯒ ꯌꯨꯅꯤꯠꯁꯦ ꯑꯋꯥꯔ ꯄꯤꯔꯝꯃꯤ꯫ ꯁꯦꯀꯦꯟ ꯀꯦꯁꯇꯅ ꯀꯔꯤ ꯍꯥꯏꯔꯝꯃꯤ? ꯇ꯭ꯔꯦꯟꯒꯤ ꯁ꯭ꯄꯤꯗꯁꯦ 5 ꯀꯤꯂꯣꯃꯤꯇꯔ ꯌꯥꯡꯈꯠꯍꯟꯒꯗꯕꯅꯦ꯫ 5 ꯀꯤꯂꯣꯃꯤꯇꯔ ꯌꯥꯡꯈꯠ ꯇꯥꯔꯗꯤ ꯍꯥꯟꯅ ꯂꯩꯔꯤꯕ ꯁ꯭ꯄꯤꯗꯁꯤꯒꯤ 5 ꯀꯤꯂꯣꯃꯤꯇꯔ ꯌꯥꯡꯈꯠꯂꯣ꯫ ꯑꯗꯨ ꯑꯣꯏꯇꯥꯔꯗꯤ ꯑꯃꯁꯨꯡ ꯃꯇꯝꯅ ꯀꯔꯤ ꯍꯥꯏ? ꯍꯥꯟꯅꯗꯤ ꯄꯨꯡ 1 ꯂꯤꯛꯊꯩ ꯍꯥꯏ꯫ ꯍꯥꯟꯅꯗꯤ ꯄꯨꯡ 1 ꯂꯤꯛꯊ ꯇꯥꯔꯗꯤ ꯍꯥꯟꯅꯒꯤ ꯃꯇꯝꯁꯤꯒꯤ ꯄꯨꯡ 1 ꯂꯤꯛꯊꯍꯜꯂꯣ ꯍꯥꯏ꯫ ꯍꯥꯟꯅꯒꯤ ꯃꯇꯝꯁꯤꯗꯩ ꯄꯨꯡ 1 ꯂꯤꯛꯊ ꯇꯥꯔꯗꯤ ꯅꯪꯅ ꯑꯅꯧꯕ ꯃꯇꯝꯁꯦ, ꯇꯥꯏꯝꯁꯦ t2 ꯍꯥꯏꯅ ꯂꯧꯔꯒꯗꯤ 360 ꯕꯥꯏ x minus 1 ꯑꯋꯥꯔ ꯑꯣꯏꯒꯅꯤ꯫ ꯍꯥꯟꯅꯒꯤ ꯂꯩꯔꯝꯃꯤꯕ ꯇꯥꯏꯃꯤꯡꯁꯤꯗꯒꯤ ꯄꯨꯡ 1 ꯂꯤꯛꯊꯍꯜꯂꯦ꯫ ꯌꯥꯔꯦꯀꯣ? ꯃꯁꯤꯁꯤꯡꯁꯦ ꯑꯩꯈꯣꯏꯅ ꯍꯥꯟꯅ ꯈꯪꯕ ꯑꯃ ꯆꯪꯉꯤ, ꯅꯠꯇ꯭ꯔꯒꯗꯤ ꯑꯪꯀꯁꯦ ꯈꯣꯠꯄ ꯅꯨꯡꯉꯥꯏꯔꯣꯏ꯫ ꯍꯧꯖꯤꯛ ꯑꯩ ꯃꯦꯟ ꯑꯪꯀꯒꯤ ꯃꯦꯟ ꯄꯥꯔꯠꯇ ꯂꯥꯛꯀꯦ꯫ ꯀ꯭ꯋꯦꯁꯟ ꯅꯝꯕꯔ 8 ꯁꯣꯂꯨꯁꯟꯗ ꯂꯥꯛꯑꯦ꯫ ꯑꯪꯀꯗ ꯁꯨꯃꯥꯏꯅ ꯍꯣꯠꯀꯅꯤ꯫ ꯇ꯭ꯔꯦꯟꯒꯤ ꯁ꯭ꯄꯤꯗ ꯑꯗꯨ x kilometre per ꯑꯋꯥꯔꯅꯦ ꯍꯥꯏꯅ ꯂꯧꯔꯁꯤ꯫ ꯇꯥꯏꯝ t1 ꯄꯨꯊꯣꯛ ꯇꯥꯔꯗꯤ distance by speed 360 by x hour. Time 2, ꯑꯅꯧꯕ ꯃꯇꯝꯗꯤ ꯍꯥꯟꯅ ꯄꯤꯔꯝꯃꯤꯕ ꯃꯇꯝꯁꯤꯗꯒꯤ ꯄꯨꯡ 1 ꯂꯤꯛꯊꯍꯜꯂꯣ ꯍꯥꯏ, 360 ꯕꯥꯏ x ꯃꯥꯏꯅꯁ 1 ꯏꯟ, ꯍꯥꯏꯗꯤ ꯃꯥꯒꯤ ꯌꯨꯅꯤꯠ ꯑꯋꯥꯔ꯫ ꯍꯧꯖꯤꯛ ꯑꯅꯧꯕ ꯁ꯭ꯄꯤꯗꯇꯤ ꯑꯩꯈꯣꯏꯅ ꯈꯪꯉꯤ, x plus 5 kilometre ꯍꯥꯟꯅꯗꯒꯤ ꯌꯥꯡꯈꯠꯂꯦ ꯍꯥꯏ, 5 ꯀꯤꯂꯣꯃꯤꯇꯔ ꯄꯔ ꯑꯋꯥꯔ꯫ ꯑꯗꯨꯅ ꯑꯩꯈꯣꯏꯅ ꯃꯁꯤ ꯒꯤꯚꯦꯟ ꯑꯣꯏꯔꯦ꯫ ꯁꯤ ꯏꯔꯝꯃꯦ ꯑꯩꯅ꯫ ꯃꯊꯪꯗ ꯑꯦꯀꯣꯔꯗꯤꯡ ꯇꯨ ꯀꯣꯏꯁꯟ, ꯀꯣꯏꯁꯟꯗ ꯂꯥꯛꯑꯣ꯫ ꯑꯅꯧꯕ ꯁ꯭ꯄꯤꯗ ꯁꯤꯗ ꯂꯩꯔꯦ, ꯑꯅꯧꯕ ꯇꯥꯏꯃꯤꯡ ꯂꯩꯔꯦ, ꯑꯅꯤꯁꯦ ꯄꯨꯔꯤꯔꯒ 360 ꯊꯣꯛꯏ꯫ ꯀꯔꯤꯅꯣ 360ꯁꯦ? ꯗꯤꯁꯇꯦꯟꯁꯁꯦ ꯑꯩꯈꯣꯏꯅ ꯃꯃꯥꯡꯗ ꯍꯥꯏꯈ꯭ꯔꯤꯕ time into speed equal to distance ꯍꯥꯏꯕ ꯐꯣꯔꯃꯨꯂꯥꯗꯨꯒ ꯄꯥꯜꯂꯦ꯫ ꯇꯥꯏꯝꯒ, ꯁꯤꯅ ꯇꯥꯏꯝꯅꯤ, ꯁꯤꯅ ꯁ꯭ꯄꯤꯗꯅꯤ꯫ ꯑꯅꯧꯕ ꯁ꯭ꯄꯤꯗ ꯍꯥꯟꯅ ꯑꯔꯤꯕꯗꯨꯒ 5 ꯇꯤꯟꯁꯤꯜꯂꯨ ꯍꯥꯏ, ꯑꯗꯩꯗꯤ ꯇꯥꯏꯝꯅ ꯍꯥꯟꯅ ꯑꯔꯤꯕ ꯇꯥꯏꯃꯤꯡꯗꯨꯗꯒꯤ ꯄꯨꯡ 1 ꯂꯦꯛꯊꯍꯜꯂꯨ ꯍꯥꯏ꯫ ꯃꯁꯤꯅ ꯗꯤꯁꯇꯦꯟꯁꯅꯤ꯫ Time into speed equal to distance ꯍꯥꯏꯕ ꯐꯣꯔꯃꯨꯂꯥꯗꯣ ꯄꯥꯜꯂꯦ, ꯑꯩꯅ ꯃꯃꯥꯡꯗꯁꯨ ꯍꯥꯏꯈ꯭ꯔꯦ꯫ ꯍꯧꯖꯤꯛ ꯁꯨꯃꯥꯏꯅ ꯆꯠꯊꯔꯛꯄ ꯃꯇꯨꯡꯗ ꯑꯩꯒꯤ ꯃꯁꯤꯁꯦ ꯑꯩꯅ LCM ꯂꯧꯁꯤꯜꯂꯕ ꯃꯇꯨꯡꯗ ꯀꯩꯗꯧꯔꯤ? ꯄꯨꯔꯤꯔꯒ, ꯃꯈꯣꯏ ꯃꯁꯦꯟ ꯄꯨꯔꯤꯔꯕ ꯃꯇꯨꯡꯗ ꯃꯁꯤꯁꯦ ꯊꯣꯛꯏ꯫ ꯍꯥꯏꯕꯗꯤ ꯅꯈꯣꯏ ꯁꯤ ꯄꯨꯔꯤꯔꯣ, 3x, 360x, ꯑꯗꯨꯒꯤ ꯃꯇꯨꯡꯗ xꯀꯤ ꯀꯣꯃꯟ ꯂꯧꯕꯒꯤ x square 1800 minus 5x 360꯫ ꯁꯤꯒꯤ ꯂꯥꯏꯟꯁꯦ ꯂꯩꯔꯦ꯫ ꯃꯊꯪꯗ x square, minus x ꯁ꯭ꯀ꯭ꯋꯥꯔꯁꯤꯗ ꯂꯩꯔꯦ꯫ x ꯁ꯭ꯀ꯭ꯋꯥꯔꯁꯦ ꯑꯩꯅ ꯃꯃꯥꯡꯗ ꯄꯨꯔꯛꯑꯦ꯫ ꯃꯊꯪꯗ 360x minus 3, ꯃꯁꯤꯒꯤ ꯃꯥꯏꯅꯁꯁꯦ ꯁꯣꯝꯗ ꯄꯨꯔꯛꯑꯦ꯫ ꯃꯊꯪꯗꯅ ꯃꯥꯏꯅꯁ 5x 1800 equal to 0 ꯂꯩ꯫ ꯀꯛꯅꯔꯕ ꯃꯇꯨꯡꯗ, ꯇꯤꯟꯁꯤꯟꯕ ꯈꯥꯏꯗꯣꯛꯄ ꯇꯧꯔꯕ ꯃꯇꯨꯡꯗ ꯑꯩꯈꯣꯏꯅ ꯀꯩꯗꯧꯅꯤ? ꯃꯁꯤꯒꯤ ꯂꯥꯏꯟꯁꯦ ꯎꯕ ꯐꯪꯒꯅꯤ꯫ ꯍꯧꯖꯤꯛ ꯃꯁꯤ ꯃꯥꯏꯅꯁ ꯉꯥꯛꯇ ꯂꯩꯕꯅꯤꯅ ꯑꯩꯈꯣꯏꯅ ꯄ꯭ꯂꯁꯇ ꯑꯣꯟꯅꯕꯒꯤꯗꯃꯛꯇ ꯃꯥꯏꯅꯁ 1ꯅ ꯄꯨꯔꯤꯒꯅꯤ꯫ ꯃꯥꯏꯅꯁ 1ꯅ ꯄꯨꯔꯤꯔꯕꯗꯤ ꯀꯩꯗꯧꯔꯦ? ꯍꯧꯖꯤꯛ 1 ꯏꯟꯇꯨ x ꯁ꯭ꯀ꯭ꯋꯥꯔꯁꯦ, ꯃꯥꯏꯅꯁ 1ꯁꯦ ꯄ꯭ꯂꯁ ꯑꯣꯏꯒꯅꯤ, ꯁꯤ ꯃꯥꯏꯅꯁꯁꯤꯁꯨ ꯄ꯭ꯂꯁ ꯑꯣꯏꯒꯅꯤ꯫ ꯃꯁꯤꯗꯒꯤ 1800ꯁꯤꯅ ꯀꯔꯤ ꯑꯣꯏꯒꯅꯤ? ꯑꯩꯈꯣꯏꯒꯤ ꯃꯥꯏꯅꯁ ꯑꯣꯏꯔꯅꯤ, ꯑꯩꯈꯣꯏ ꯃꯥꯏꯅꯁ 1ꯅ ꯄꯨꯔꯤꯈꯤꯕꯅꯤꯅ꯫ ꯍꯧꯖꯤꯛ ꯂꯥꯛꯑꯣ, ꯑꯩꯈꯣꯏꯒꯤ ꯀ꯭ꯋꯥꯗ꯭ꯔꯦꯇꯤꯛ ꯐꯣꯔꯃꯨꯂꯥ ꯌꯨꯁ ꯇꯧꯔꯒ minus b plus minus b square minus 4acꯗ ꯍꯥꯞꯆꯤꯜꯂꯦ꯫ Minus 1800ꯅꯤ, ꯑꯁꯤꯗ ꯃꯥꯏꯅꯁ ꯂꯩꯕꯅꯤꯅ꯫ ꯄꯨꯔꯤꯔꯕ ꯃꯇꯨꯡꯗ ꯑꯩꯈꯣꯏ ꯁꯨꯃꯥꯏꯅ ꯐꯪꯒꯅꯤ, 25, 5 5 25 ꯑꯁꯤ ꯂꯩꯔꯦ꯫ ꯍꯧꯖꯤꯛ ꯃꯁꯤꯒꯤ ꯁ꯭ꯀ꯭ꯋꯥꯔ ꯔꯨꯠꯇꯤ 85ꯅꯤ, minus 5 plus minus 85 by 2 ꯂꯩꯒꯅꯤ꯫ ꯃꯊꯪꯗ ꯑꯥꯏꯗꯔ ꯑꯣꯔ ꯇꯧꯔꯒ ꯑꯩꯈꯣꯏꯅ xꯀꯤ ꯚꯦꯂꯨ ꯃꯥꯏꯅꯁ 5 ꯑꯃꯨꯛ ꯄ꯭ꯂꯁ ꯂꯧꯔꯅꯤ, 85 ꯕꯥꯏ 2, ꯑꯃꯁꯨꯡ 85ꯇꯒꯤ ꯃꯥꯏꯅꯁ 5 ꯆꯠꯈ꯭ꯔꯒꯗꯤ ꯀꯔꯤ ꯇꯧꯔꯦ? 80 ꯂꯩꯒꯅꯤ꯫ ꯃꯁꯤ ꯄ꯭ꯂꯁ ꯂꯩꯕꯅꯤꯅ 80 ꯂꯩꯒꯅꯤ꯫ ꯑꯃꯁꯨꯡ 80 ꯕꯥꯏ 2 ꯑꯣꯏꯔꯒꯗꯤ ꯀꯌꯥ ꯑꯣꯏꯒꯅꯤ? 40 ꯂꯥꯛꯑꯦ꯫ ꯃꯊꯪꯗ Xꯇ ꯀꯔꯤ ꯇꯧꯅꯤ ꯍꯥꯏꯕꯗ ꯃꯥꯏꯅꯁ 5 ꯑꯃꯁꯨꯡ ꯃꯥꯏꯅꯁ 85 ꯄꯨꯟꯁꯤꯜꯂꯒ ꯀꯔꯤ ꯑꯣꯏꯒꯅꯤ? ꯃꯥꯏꯅꯁ 90 ꯑꯣꯏꯒꯅꯤ꯫ 90 ꯕꯥꯏ 2 ꯑꯣꯏꯔꯒꯗꯤ ꯃꯥꯏꯅꯁ 45 ꯂꯥꯛꯀꯅꯤ꯫ ꯀꯩꯒꯨꯝꯕꯁꯨ ꯑꯩꯈꯣꯏꯅ ꯁ꯭ꯄꯤꯗꯇꯗꯤ ꯅꯦꯒꯦꯇꯤꯞ ꯑꯣꯏꯕ ꯌꯥꯗꯕꯅꯤꯅ ꯃꯁꯤꯒꯤ ꯄꯥꯔꯠꯁꯤꯃꯗꯤ ꯑꯩꯈꯣꯏ ꯂꯧꯔꯔꯣꯏ꯫ ꯍꯧꯖꯤꯛ ꯂꯥꯛꯑꯣ, ꯑꯗꯨꯅ ꯁ꯭ꯄꯤꯗ ꯑꯣꯐ the train, ꯇ꯭ꯔꯦꯟꯒꯤ ꯁ꯭ꯄꯤꯗꯇꯣ ꯑꯩꯈꯣꯏꯅ X ꯂꯧꯈꯤꯕꯅꯤꯅ ꯁ꯭ꯄꯤꯗ ꯑꯣꯐ the ꯇ꯭ꯔꯦꯟꯁꯦ 40 kilometre per ꯑꯋꯥꯔ ꯑꯣꯏꯒꯅꯤ꯫ ꯃꯁꯤ ꯑꯪꯀꯁꯦ ꯍꯟꯖꯤꯟ ꯍꯟꯖꯤꯟ ꯈꯣꯠꯂꯨ, ꯅꯠꯇ꯭ꯔꯒꯗꯤ ꯅꯈꯣꯏ ꯃꯁꯤ ꯀꯟꯁꯦꯞꯁꯦ ꯀ꯭ꯂꯤꯌꯥꯔ ꯑꯣꯏꯕ ꯋꯥꯒꯅꯤ꯫ Thank you.